ꯃꯌꯥꯝ ꯑꯩꯒꯤ ꯑꯍꯥꯟꯕ ꯆꯦꯅꯦꯜꯅꯤ, ꯃꯌꯥꯝ ꯂꯥꯏꯛ ꯇꯧꯕꯤꯌꯨ, ꯁꯤꯌꯥꯔ ꯇꯧꯕꯤꯌꯨ, ꯁꯕꯁꯀ꯭ꯔꯥꯏꯕ ꯇꯧꯁꯟꯕꯤꯔꯛꯎ, ꯃꯌꯥꯝꯅ ꯁꯞꯄꯣꯔꯠ ꯇꯧꯕꯤꯌꯨ꯫ ꯑꯗꯣ ꯀꯔꯤ ꯚꯤꯗꯤꯑꯣ ꯊꯥꯡꯒꯠꯁꯤꯒꯦ ꯑꯩꯁꯨ ꯃꯐꯝ ꯈꯪꯗ꯭ꯔꯦ꯫ ꯑꯗꯣ ꯑꯍꯥꯟꯕ ꯑꯣꯏꯕꯅꯤꯅ ꯀꯔꯤ ꯊꯥꯡꯒꯠꯁꯤꯒꯦ ꯍꯥꯏꯅ ꯈꯜꯂꯝꯃꯤꯃꯤ꯫ ꯑꯩ ꯑꯌꯨꯛꯇꯒꯤ ꯈꯜꯂꯝꯃꯤꯃꯤ ꯚꯤꯗꯤꯑꯣꯁꯦ ꯊꯥꯡꯒꯠꯀꯦ ꯊꯥꯡꯒꯠꯀꯦ ꯍꯥꯏꯅ꯫ ꯑꯗꯣ ꯚꯤꯗꯤꯑꯣꯁꯦ ꯊꯥꯡꯒꯠꯐꯝ ꯈꯪꯗꯅ ꯑꯗꯨꯝ ꯈꯟꯅ ꯂꯩꯔꯝꯃꯦ꯫ ꯑꯗꯣ ꯑꯗꯨꯝ ꯈꯜꯂꯤ ꯈꯜꯂꯤꯉꯩꯗ ꯑꯗꯨꯝ ꯅꯨꯡꯊꯤꯟ ꯇꯥꯔꯦ, ꯅꯨꯃꯤꯠ ꯇꯥꯔꯦ, ꯉꯥꯏꯍꯥꯛ ꯄꯣꯊꯥꯕꯩꯁꯨ ꯃꯇꯝ ꯌꯧꯔꯦ, ꯉꯥꯏꯍꯥꯛ ꯄꯣꯊꯥꯔꯦ꯫ ꯉꯥꯏꯍꯥꯛ ꯄꯣꯊꯥꯕꯗꯣ ꯁꯨꯝ ꯃꯇꯝꯁꯦ ꯆꯠꯈꯤꯕ ꯈꯪꯍꯧꯗ꯭ꯔꯦ꯫ ꯑꯗꯣ ꯃꯄꯥꯁꯨ ꯊꯕꯛ ꯀꯥꯈ꯭ꯔꯦ꯫ ꯑꯗꯣ ꯊꯕꯛ ꯀꯥꯕꯗꯣ ꯑꯗꯨ ꯇꯨꯝꯃꯤꯉꯩꯗꯨꯒ ꯃꯥ ꯍꯧꯗꯣꯔꯦ꯫ ꯑꯗꯣ ꯃꯥꯁꯨ ꯃꯇꯝ ꯌꯧꯔꯦ ꯆꯠꯄꯒꯤ ꯍꯥꯏꯅ, ꯑꯗꯣ ꯊꯣꯡ ꯂꯣꯟꯁꯤꯜꯂꯣ ꯍꯥꯏꯅ, ꯑꯗꯨꯒꯗꯤ ꯑꯩ ꯍꯧꯒꯠꯂꯦ꯫ ꯑꯗꯣ ꯍꯧꯒꯠꯂꯛꯄꯗꯨꯒ ꯑꯩꯁꯦ ꯉꯥꯏꯍꯥꯛ ꯁꯦꯝꯍꯧꯔꯤꯁꯤꯅꯤ ꯚꯤꯗꯤꯑꯣ꯫ ꯑꯗꯣ ꯃꯌꯥꯝ ꯑꯗꯨꯝ ꯁꯞꯄꯣꯔꯠ ꯇꯧꯕꯤꯌꯨ꯫ ꯑꯗꯣ ꯑꯩꯗꯤ ꯑꯍꯥꯟꯕꯅꯤꯅ ꯈꯪꯗꯕꯅꯤꯅ ꯁꯨꯝ ꯈꯪꯗꯕ ꯁꯣꯏꯈꯤꯕ ꯀꯌꯥ ꯌꯥꯎꯔꯁꯨ ꯑꯗꯨꯝ ꯃꯌꯥꯝ ꯍꯥꯏꯕꯤꯔꯛꯎꯀꯣ꯫ ꯑꯗꯨꯅꯤ꯫ ꯑꯗꯣ ꯍꯣꯔꯦꯟ ꯉꯥꯏꯍꯥꯛ ꯂꯩꯔꯒ ꯁꯟꯗꯥꯗ ꯑꯃꯨꯛ ꯑꯩꯈꯣꯏ ꯋꯥꯀꯤꯡ ꯆꯠꯀꯅꯤ꯫ ꯑꯗꯨꯝ ꯑꯩ ꯃꯊꯪ ꯃꯊꯪ ꯀꯔꯤ ꯀꯔꯤ ꯑꯗꯨꯝ ꯍꯥꯏꯗꯤ ꯚꯤꯗꯤꯑꯣ ꯁꯦꯝꯕ ꯌꯥꯕ ꯑꯗꯨꯝ ꯁꯦꯝꯃꯛꯀꯦ꯫ ꯅꯣꯏ ꯃꯌꯥꯝꯁꯨ ꯑꯗꯨꯝ ꯍꯥꯏꯕꯤꯔꯛꯎ, ꯀꯩꯀꯩ ꯁꯦꯝꯍꯧꯒꯦ ꯍꯥꯏꯗꯣ꯫ ꯑꯗꯣ ꯑꯩꯅ ꯁꯤꯗ ꯂꯩꯔꯤꯕ ꯃꯐꯝꯁꯦ, ꯃꯐꯝꯁꯦ ꯁꯥꯁꯨ ꯁꯥꯏꯌꯦꯕ꯫ ꯑꯗꯣ ꯄꯨꯡꯁꯨ ꯌꯥꯝ ꯊꯦꯡꯅꯁꯨ ꯁꯟꯗꯥ ꯃꯝꯃꯤ꯫ ꯄꯨꯡ 8ꯗ ꯃꯝꯃꯤ ꯁꯤꯒꯤꯁꯤꯗ꯫ ꯑꯗꯨꯅꯤ꯫ ꯑꯗꯣ ꯍꯣꯔꯦꯟ ꯍꯧꯖꯤꯛ ꯑꯉꯥꯡ ꯂꯥꯒꯤ ꯋꯥꯀꯤꯡ ꯊꯣꯛꯄꯗꯨꯒ ꯑꯩ ꯃꯌꯥꯝꯗ ꯃꯐꯝꯁꯦ ꯁꯨꯝ ꯆꯤꯡꯍꯜꯂꯛꯀꯦ꯫ ꯑꯩꯅ ꯂꯩꯔꯤꯕ ꯃꯐꯝꯁꯦ ꯀꯃꯥꯏ ꯀꯃꯥꯏꯅ ꯇꯧꯒꯦ ꯍꯥꯏꯗꯣ ꯆꯤꯡꯍꯜꯂꯛꯀꯦ꯫ ꯑꯗꯣ ꯑꯩꯈꯣꯏ ꯃꯌꯥꯝ, ꯑꯩꯒꯤꯁꯦ ꯊꯪꯅꯔꯤꯁꯤꯁꯨ ꯃꯥꯁꯨ ꯊꯣꯛꯂꯛꯀꯅꯤ ꯍꯣꯔꯦꯟ꯫ ꯑꯩꯈꯣꯏ ꯁ꯭ꯋꯥꯏꯁꯦ ꯂꯩꯁꯦ ꯁꯥꯔꯁꯨ ꯅꯨꯡꯁꯤꯠꯁꯨ ꯌꯥꯝꯅ ꯁꯤꯠꯂꯤ꯫ 24 ꯘꯟꯇꯥ ꯅꯨꯡꯁꯤꯠꯁꯦ ꯁꯨꯝ ꯁꯤꯠꯅ ꯂꯩ꯫ ꯑꯗꯣ ꯅꯨꯡꯁꯤꯠꯁꯦ ꯁꯤꯠꯄꯅꯤꯅ ꯈꯔꯗꯤ ꯀꯕꯔ ꯇꯧꯏ ꯁꯥꯕꯁꯦ꯫ ꯑꯗꯣ ꯀꯔꯤ ꯍꯥꯏꯅꯤ? ꯁꯥ ꯃꯆꯥꯅꯤꯅ ꯀꯔꯤ ꯍꯥꯏꯅꯤ? ꯑꯗꯨꯅꯤ꯫ ꯑꯗꯣ ꯃꯊꯪ ꯃꯊꯪ ꯑꯩꯁꯨ ꯅꯨꯡꯉꯥꯏ ꯅꯨꯡꯉꯥꯏꯕ ꯚꯤꯗꯤꯑꯣ ꯊꯥꯡꯒꯠꯂꯛꯀꯅꯤ꯫ ꯑꯗꯣ ꯃꯌꯥꯝ ꯌꯦꯡꯕꯤꯌꯨ꯫ ꯑꯗꯨꯅꯤ꯫ ꯑꯗꯣ ꯑꯩ ꯍꯣꯔꯦꯟ ꯁꯟꯗꯥꯒꯤꯗꯨꯒ ꯌꯦꯡꯍꯜꯂꯛꯑꯒꯦꯀꯣ꯫ ꯃꯌꯥꯝ ꯂꯣꯏꯁꯤꯟꯕ ꯂꯣꯏꯔꯦ꯫ ꯋꯥꯀꯤꯡ ꯊꯣꯛꯀꯦ ꯍꯥꯏꯅ, ꯋꯥꯀꯤꯡ ꯆꯠꯀꯦ ꯍꯥꯏꯅ꯫ ꯑꯗꯣ ꯍꯨꯃꯥꯡ ꯉꯥꯛꯇꯁꯨ ꯂꯣꯏꯔꯦ, ꯑꯣꯂꯥꯡꯉꯤ ꯌꯥꯝ ꯁꯥꯊꯤꯅ꯫ ꯑꯗꯣ ꯑꯩ ꯀꯩꯅꯣꯝꯃ ꯆꯥꯒꯦꯅ ꯍꯧꯖꯤꯛ ꯊꯣꯛꯑꯝꯗꯥꯏꯁꯤꯗꯤ ꯄꯨꯛ ꯑꯃꯨꯛ ꯂꯥꯝꯃꯦ ꯍꯥꯏꯗꯅ ꯆꯥꯛ ꯂꯥꯝꯃꯦ ꯍꯥꯏꯅ ꯑꯩ ꯃꯌꯥꯝ ꯕ꯭ꯔꯦꯗ ꯑꯣꯝꯂꯦꯠ ꯃꯥ ꯏꯆꯥ ꯆꯥꯔꯒꯦ꯫ ꯃꯆꯥ ꯈꯛꯇ ꯆꯥꯔꯣꯏꯗ ꯈꯪꯗꯦ, ꯃꯥ ꯆꯥꯒꯦ ꯍꯥꯏꯅ ꯍꯥꯏꯔꯤ꯫ ꯆꯥꯗꯨꯕꯣ? ꯆꯥꯔꯣꯏꯌꯦ? ꯈꯤꯇꯪ ꯇꯪ ꯌꯦꯡꯁꯦ, ꯍꯥꯎꯕ ꯌꯦꯡꯁꯦ ꯃꯃꯥꯒꯤ ꯕ꯭ꯔꯦꯗꯁꯦ꯫ ꯑꯩ ꯑꯝꯇ ꯆꯥꯔꯛꯈꯤꯒꯦꯁꯦ꯫ ꯃꯥ ꯁꯣꯁ ꯀꯣꯠꯇꯣꯔꯤ꯫ ꯁꯦ ꯂꯩꯔꯦꯁꯦ꯫ ꯑꯩ ꯃꯌꯥꯏꯗ ꯈꯥꯏꯗꯣꯛꯑꯦ ꯈꯔ ꯑꯗꯨꯝ ꯐꯖꯅꯕ ꯍꯥꯏꯗꯅ꯫ ꯀꯩꯗꯧꯅꯣ? ꯌꯦꯡꯉꯨ, ꯃꯊꯛꯇ ꯀꯥꯈꯠꯈꯤꯗꯣꯔꯦ꯫ ꯑꯁꯤꯁꯤ ꯌꯦꯡꯉꯨ꯫ ꯃꯊꯛꯇꯁꯦ ꯁꯤ ꯁꯨꯃꯥꯏꯅ ꯑꯗꯨꯝ ꯇꯧ ꯂꯩꯔꯝꯃꯤꯁꯦ ꯅꯨꯡꯇꯤꯒꯤ꯫ ꯑꯁꯤꯁꯤꯒꯅꯦ ꯀꯩꯅꯣꯝ ꯈꯜꯂꯛꯏꯁꯦ, ꯁꯤ ꯃꯥꯅ ꯑꯁꯤꯁꯦ ꯀꯥꯈꯠꯇꯅ ꯑꯗꯨꯝ ꯁꯥꯟꯅ ꯂꯩꯔꯝꯃꯤꯅꯦꯁꯦ꯫ ꯁꯦ ꯇꯧꯔꯤꯁꯦ ꯌꯦꯡꯉꯨ꯫ ꯏꯆꯥꯅꯨꯄꯥꯁꯦ ꯖꯣꯡꯅꯥꯎ ꯃꯆꯥ ꯑꯣꯜꯂꯝꯃꯤ ꯃꯥ꯫ ꯑꯗꯨ ꯉꯥꯏꯍꯥꯛ ꯑꯗꯨꯝ ꯀꯥꯈꯠꯈ꯭ꯔꯦ꯫ ꯑꯩꯅ ꯐꯨꯗꯒꯤ ꯇꯥꯟꯅꯔꯁꯨ ꯃꯥ ꯑꯁꯤꯗꯤ ꯆꯦꯟꯈꯠꯈꯤꯗꯣꯏꯅꯤ ꯃꯥ꯫ ꯐꯨꯒꯦ, ꯑꯩꯅ ꯐꯨꯒꯦ ꯂꯩꯔꯝꯃꯨ ꯍꯥꯏꯕꯁꯦ ꯃꯥꯁꯦ ꯆꯦꯟꯈꯠꯈꯤꯗꯣꯔꯕꯅꯤ꯫ ꯀꯨꯝꯊꯔꯣ ꯁꯅꯥ, ꯀꯨꯝꯊꯔꯣ, ꯑꯣꯟꯊꯔꯛꯀꯅꯤ, ꯂꯥꯛꯑꯣ꯫ ꯊꯣꯛꯂꯛꯑꯦ ꯏꯃꯥ ꯏꯆꯥ꯫ ꯄ꯭ꯔꯤꯌꯥ! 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 ꯑꯩꯒ ꯊꯪꯅꯔꯤꯁꯤ ꯇꯨ, ꯑꯩꯒ ꯁꯤꯒ ꯊꯪꯅꯅ ꯂꯩꯌꯦꯕ ꯁꯣꯝꯒꯤꯁꯦ꯫ ꯁꯤꯁꯦ ꯃꯥꯒꯤ ꯔꯨꯝꯅꯤ꯫ ꯑꯗꯣ ꯅꯨꯄꯤꯁꯦ ꯀꯧꯕ ꯃꯥ ꯊꯣꯔꯛꯇꯦ, ꯇꯥꯗ ꯃꯥꯜꯂꯦ, ꯀꯩꯗꯧꯔꯤꯕ ꯈꯪꯗꯦ꯫ ꯑꯗꯣ ꯏꯃꯥ ꯏꯆꯥ ꯊꯣꯛꯂꯦ, ꯃꯣꯏ ꯂꯥꯛꯆꯔꯅꯤ ꯉꯥꯏꯍꯥꯛ ꯂꯩꯔꯒ꯫ ꯑꯅꯤ ꯊꯣꯛꯑꯒꯦ, ꯆꯦꯟꯈ꯭ꯔꯦ꯫ ꯍꯥꯏ ꯒꯥꯏꯁ ꯇꯧꯔꯣ ꯁꯅꯥ, ꯍꯥꯏ ꯒꯥꯏꯁ ꯇꯧꯔꯣ꯫ ꯍꯥꯏ ꯒꯥꯏꯁ ꯇꯧꯔꯣ꯫ ꯍꯥꯏ ꯒꯥꯏꯁ꯫ ꯃꯈꯨꯠꯅ, ꯃꯈꯨꯠꯅ ꯇꯧꯔꯣ꯫ ꯍꯥꯏ ꯒꯥꯏꯁ꯫ ꯅꯨꯡꯁꯤꯠ ꯁꯤꯠꯂꯤ ꯁꯣꯕꯥ꯫ ꯅꯨꯡꯉꯥꯏ꯫ ꯁꯟꯗꯥꯒꯤ ꯁꯨꯃꯥꯏꯅ ꯊꯣꯛꯂꯛꯄꯁꯦ ꯅꯨꯡꯁꯤꯠ ꯁꯤꯠꯄꯁꯤꯅ꯫ ꯁꯅꯥ ꯊꯥꯅꯤ! ꯅꯨꯡ ꯂꯪꯅ ꯁꯥꯟꯅꯔꯤꯁꯤ ꯌꯦꯡꯉꯨꯅꯦ꯫ ꯃꯌꯥꯝ ꯑꯃ ꯊꯣꯛꯅꯔꯅꯤ꯫ ꯑꯁꯤꯁꯦ ꯏꯁꯄꯤꯀꯔ ꯑꯃ ꯂꯩ, ꯅꯨꯡꯇꯤ ꯈꯣꯡ꯫ ꯑꯗꯣ, ꯂꯥꯛꯑꯣ, ꯆꯠꯁꯤ ꯂꯥꯛꯑꯣ꯫ ꯁꯅꯥ? देखो गाइस। कहाँ? ओ, गाय खाना खा रहा है। घास, घास खा रहा है, घास। चल, चल, चल। चलो। ꯃꯌꯦꯛ ꯁꯦꯡꯅ ꯎꯕ꯭ꯔꯥ ꯎꯗꯕ꯭ꯔꯥ ꯈꯪꯗ꯭ꯔꯦ꯫ ꯁꯣꯝꯗꯗꯤ ꯑꯃꯨꯛ ꯅꯣꯡꯁꯦ꯫ Blue, yellow color. Sun, sun. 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 ꯈꯔ ꯉꯟꯅ, ꯈꯔ ꯉꯜꯂꯦ ꯑꯩꯅ ꯊꯣꯛꯂꯛꯏꯁꯦ꯫ ꯚꯤꯗꯤꯑꯣ ꯁꯦꯝꯒꯦꯅ ꯊꯣꯛꯂꯛꯄꯅꯤ꯫ So, ꯀꯩꯗꯧꯔꯤꯅꯣ ꯑꯗꯣ? ꯑꯗꯨ ꯀꯩꯗꯧꯔꯤꯅꯣ? ꯄꯠꯊꯔꯣ ꯀꯩꯗꯧꯔꯤꯕ? ꯂꯪꯁꯦꯀꯣ꯫ ꯃꯈꯣꯡꯗ ꯊꯥꯅꯤ, ꯃꯈꯣꯡꯗ꯫ ꯊꯥꯅꯤ, ꯂꯥꯛꯑꯣ꯫ चलो, चलो, आ जाओ, जल्दी आ जाओ। चलो, आगे चलो, आगे चलो, इधर आ जाओ। ꯀꯔꯤ? ꯑꯩꯈꯣꯏ ꯃꯌꯥꯝ ꯀꯔꯤ? ꯀꯔꯤ ꯍꯥꯏꯕ? ꯀꯩꯅꯣ ꯑꯩꯈꯣꯏ ꯃꯌꯥꯝ ꯂꯣꯏꯔꯦ ꯍꯥꯏꯕꯨ? ꯃꯐꯝꯁꯦ ꯌꯦꯡꯉꯨꯗꯣ꯫ ꯃꯐꯝꯁꯦ ꯌꯦꯡꯉꯨꯗꯣ꯫ ꯁꯤꯒꯤꯁꯤꯒ ꯁꯣꯝꯗ ꯖꯪꯒꯜꯗꯧꯅ ꯂꯣꯏ ꯖꯪꯒꯜ ꯉꯥꯛꯇꯅꯤ ꯂꯩꯔꯤꯁꯤꯡꯁꯦ꯫ ꯃꯐꯝꯁꯦ ꯏꯍꯥꯡ ꯍꯥꯡꯉꯤ, ꯀꯩꯁꯨꯝ ꯂꯩꯇꯦ ꯁꯤꯒ꯫ ꯑꯗꯣ ꯁꯣꯝꯗ ꯆꯠꯈ꯭ꯔꯒꯗꯤ ꯑꯗꯨꯝ ꯂꯩ꯫ ꯑꯗꯣ ꯁꯤ ꯏꯍꯥꯡ ꯍꯥꯡꯉꯤꯁꯦ꯫ ꯁꯤꯅꯤ꯫ ꯁꯣꯝꯗ ꯑꯩꯈꯣꯏ ꯂꯩꯔꯤꯅꯤ, ꯀ꯭ꯋꯥꯇꯔ ꯉꯥꯛꯇꯅꯤ꯫ ꯖꯪꯒꯜ ꯉꯥꯛꯇꯅꯤ ꯂꯩꯔꯤꯁꯤꯡꯁꯦ꯫ ꯁꯣꯡꯅꯤꯁꯦ, ꯁꯣꯡ, ꯁꯣꯡ꯫ ꯀꯩꯁꯨꯝ ꯂꯩꯇꯦ ꯃꯅꯨꯡꯁꯤꯒꯤ꯫ ꯑꯁꯤꯒ ꯁꯖꯤꯁꯨ ꯂꯩ, ꯑꯗꯒꯤ ꯁꯖꯤ, ꯗꯤꯌꯔ ꯂꯩ, ꯑꯗꯒꯤ ꯄꯤꯛꯁꯨ ꯃꯌꯥꯝ ꯑꯃ ꯊꯣꯛꯂꯛꯀꯅꯤ ꯁꯤꯁꯤꯒ꯫ ꯄꯤꯛꯁꯨ ꯃꯌꯥꯝ ꯑꯃ ꯂꯩ, ꯑꯗꯒꯤ ꯄꯤꯀꯣꯛꯁꯨ ꯂꯩ꯫ ꯑꯗꯣ ꯍꯧꯖꯤꯛꯇꯤ ꯊꯣꯛꯂꯛꯇꯦ꯫ ꯑꯃꯨꯛ ꯊꯣꯛꯂꯛꯏ꯫ ꯌꯦꯡꯉꯨꯗꯨ꯫ ꯁꯤꯗ ꯄꯤꯛꯁꯨ ꯊꯣꯛꯂꯛꯑꯦ, ꯔꯦꯕꯤꯠꯁꯨ ꯂꯩ꯫ ꯑꯗꯣ ꯂꯩꯔꯝꯒꯅꯤ, ꯃꯅꯨꯡꯗꯁꯨ ꯀꯩ ꯀꯩ ꯃꯌꯥꯝ ꯑꯃ ꯂꯩꯔꯝꯒꯅꯤ꯫ ꯀꯤꯖꯩ ꯃꯐꯝꯁꯦ ꯌꯥꯝꯅ꯫ ꯃꯣꯡꯁꯣꯡꯅꯤꯁꯦ, ꯃꯣꯡꯁꯣꯡ꯫ ꯁꯤꯁꯦ, ꯆꯠꯂꯣ꯫ ꯁꯤꯅꯤ꯫ ꯑꯩꯈꯣꯏ ꯁꯤꯗ ꯂꯩꯔꯤ꯫ ꯏꯃꯥ ꯏꯆꯥ ꯋꯥꯀꯤꯡ ꯇꯧꯔꯤ꯫ ꯃꯥꯁꯅꯥ꯫ ꯚꯤꯗꯤꯑꯣꯁꯦ ꯃꯌꯥꯝ ꯇꯧꯕꯒꯤ ꯍꯩꯇꯦ, ꯑꯗꯣ ꯇꯝꯃꯤꯅꯤ꯫ ꯑꯗꯣ ꯈꯔ ꯈꯔ ꯑꯗꯨꯝ ꯑꯩ ꯆꯠꯂꯒꯦ꯫ ꯃꯈꯣꯟꯁꯦ ꯇꯥꯕ꯭ꯔꯥ ꯇꯥꯗꯕ꯭ꯔꯥ ꯈꯪꯗꯦ, ꯈꯔ ꯂꯥꯎꯅ ꯉꯥꯡꯒꯦ꯫ ꯇꯧꯔꯤꯁꯦ꯫ ꯕꯥꯏ ꯀꯔ ꯗꯣ ꯃꯌꯥꯝ ꯀꯣ꯫ ꯕꯥꯏ ꯀꯔ ꯗꯣ꯫ ꯆꯠꯂꯦ, ꯋꯥꯀꯤꯡ ꯆꯠꯂꯨꯕꯗꯒꯤ ꯁꯟꯗꯥ ꯄꯨꯔꯥ ꯃꯝꯃꯦ, ꯃꯝꯁꯤꯜꯂꯦ꯫ ꯀꯣꯛꯁꯨ ꯆꯤꯛꯄꯅ ꯂꯣꯏꯔꯦ꯫ ꯚꯤꯗꯤꯑꯣ ꯁꯦꯝꯅꯕ꯭ꯔꯥ ꯍꯥꯏꯕꯨ ꯀꯣꯛ ꯆꯤꯛꯅ ꯇꯣꯛꯑꯦ꯫ ꯏꯆꯥꯅꯨꯄꯥꯅ ꯂꯤꯆꯤ ꯃꯍꯤ ꯄꯤꯊꯛꯏ꯫ ꯀꯅꯥ ꯂꯩꯕꯤꯅꯣ? ꯀꯥꯏꯗꯩ ꯄꯣꯔꯛꯏꯅꯣ? ꯈꯇꯝ ꯍꯣ ꯒꯌꯥ? ꯊꯣꯔꯥ ꯕꯆꯥ ꯍꯥꯏ ꯑꯚꯤ꯫ रुको। अच्छा, तो इसको खोल के पी लो, नहीं तो। ꯍꯥꯡꯗꯣꯛ ꯊꯛꯑꯣꯁꯦ, ꯍꯥꯡꯗꯣꯛꯑꯒ꯫ ꯀꯅꯥ ꯂꯩꯕꯤꯅꯣ? है, बहुत सारा है। रुको, रुको, रुको। अच्छा, पाइप छोटा है, इसीलिए पहुंच नहीं पा रहा। ꯀꯣꯛꯁꯨ ꯆꯤꯛꯄꯅ ꯂꯣꯏꯔꯦ꯫ ꯃꯌꯥꯝ ꯁ꯭ꯋꯥꯏꯁꯤꯗ ꯚꯤꯗꯤꯑꯣꯁꯦ ꯂꯣꯏꯁꯤꯟꯖꯔꯒꯦ꯫ ꯃꯌꯥꯝ ꯕꯥꯏ ꯕꯥꯏ꯫ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ ꯕꯥꯏ꯫ ꯁꯅꯥ, ꯕꯥꯏ ꯀꯔ ꯗꯣ꯫ ꯐꯖꯅ ꯂꯥꯏꯛ, ꯁꯤꯌꯔ, ꯁꯕꯁꯀ꯭ꯔꯥꯏꯕ ꯇꯧꯕꯤꯌꯨ ꯍꯥꯏꯌꯨ꯫ ꯂꯥꯏꯛ, ꯂꯥꯏꯛ ꯍꯥꯏꯌꯨ꯫ Like, like, share, share, subscribe. ꯇꯧꯕꯤꯔꯝꯃꯨ꯫ ꯃꯌꯥꯝ ꯇꯧꯕꯤꯌꯨ ꯍꯥꯏꯌꯨꯅꯦ꯫ ꯍꯥꯏꯌꯨꯅꯦ꯫ ꯍꯥꯏꯌꯨ ꯍꯥꯏꯒ꯫ ꯃꯌꯥꯝ ꯚꯤꯗꯤꯑꯣ ꯁ꯭ꯋꯥꯏꯁꯤꯗ ꯂꯣꯏꯁꯤꯟꯖꯔꯒꯦ꯫ ꯅꯦꯛꯁ ꯑꯃꯨꯛ ꯚꯤꯗꯤꯑꯣꯗ ꯊꯦꯡꯅꯔꯁꯤ꯫ ꯃꯊꯪ ꯑꯃꯨꯛ ꯀꯔꯤ ꯁꯦꯝꯃꯛꯄ ꯍꯥꯏꯗꯣ ꯈꯟꯈꯤꯒꯦ꯫ ꯃꯌꯥꯝꯁꯨ ꯀꯃꯦꯟ ꯇꯧꯕꯤꯔꯛꯎ, ꯀꯔꯤ ꯚꯤꯗꯤꯑꯣ ꯊꯥꯡꯒꯠꯂꯣ ꯍꯥꯏꯕꯗꯣ꯫ ꯑꯩꯁꯨ ꯑꯗꯨꯝ ꯌꯦꯡꯍꯜꯂꯛꯀꯦ, ꯊꯥꯡꯒꯠꯂꯛꯀꯦ꯫ ꯑꯗꯣ ꯕꯥꯏ ꯕꯥꯏ꯫